ꯆꯪꯅꯤꯡ ꯕꯧꯕꯤꯔꯣ ꯆꯦꯅꯦꯜꯁꯦ ꯅꯣꯔꯤꯁ ꯃꯐꯪꯅꯦ ꯑꯍꯥꯟꯕ ꯂꯥꯛꯄꯤꯇꯥꯔꯗꯤ ꯃꯌꯥꯝ ꯁꯕꯁꯀ꯭ꯔꯥꯏꯕ ꯇꯧꯕꯤꯔꯝꯃꯣ ꯂꯥꯏꯛ ꯇꯧꯕꯤꯔꯝꯃꯣ ꯑꯗꯣ ꯃꯝꯇꯥꯅꯁꯨ ꯑꯩꯒꯤ ꯚ꯭ꯌꯨꯋꯔꯁꯤꯡꯕꯨ ꯇꯔꯥꯝ ꯅꯣꯛꯆꯔꯤꯀꯣ ꯑꯗꯨꯒ ꯃꯌꯥꯝ ꯑꯩꯒꯤ ꯑꯍꯥꯟꯕꯗ ꯃꯤꯡ ꯈꯪꯃꯤꯟꯅꯔꯁꯦ ꯑꯩꯒꯤ ꯃꯤꯡ ꯃꯝꯇꯥ ꯀꯣ ꯑꯩꯒꯤ ꯃꯤꯡ ꯃꯝꯇꯥ ꯑꯗꯣ ꯃꯌꯥꯝ ꯉꯁꯤꯁꯨ ꯑꯩ ꯍꯥꯟꯅꯒꯨꯝꯅ ꯌꯥꯝ ꯀꯨꯏꯅ ꯑꯍꯥꯟꯕ ꯌꯥꯝ ꯃꯃꯥꯡꯗꯒꯤ ꯍꯥꯏꯗꯤ ꯔꯤꯀ꯭ꯋꯦꯁ ꯇꯧꯕꯤꯔꯛꯄꯅꯦ ꯊꯔꯣꯏꯁꯦ ꯐꯪꯉꯦꯀോ ꯑꯩ ꯉꯔꯥꯡ ꯐꯪꯉꯦ ꯊꯔꯣꯏꯁꯦ ꯈꯤꯇꯪꯗꯤ ꯀꯨꯞꯄꯦ ꯑꯗꯣ ꯍꯥꯟꯅꯒꯤ ꯀꯃꯦꯟꯁꯤꯡꯗꯣ ꯑꯩ ꯂꯧꯈꯠꯆꯔꯛꯀꯦꯀꯣ ꯑꯗꯣ ꯑꯃꯨꯛ ꯃꯤꯡ ꯌꯦꯡꯃꯤꯟꯅꯁꯦ ꯄꯥꯊꯣꯛꯄꯗ ꯃꯤꯡ ꯑꯃꯨꯛ ꯌꯦꯡꯃꯤꯟꯅꯁꯦ ꯍꯥꯏꯗꯤ ꯃꯌꯥꯝ ꯀꯩꯅꯣꯗꯁꯨ ꯂꯩꯕꯅꯦꯕꯀꯣ ꯐꯦꯁꯕꯨꯛꯇ ꯍꯥꯏꯗꯤ ꯅꯣꯔꯤꯁ ꯃꯐꯪꯅ ꯂꯩꯕꯅꯦ ꯑꯗꯣ ꯃꯌꯥꯝꯅ ꯍꯥꯏꯗꯤ ꯐ꯭ꯔꯦꯟ ꯑꯣꯏꯕꯤꯅꯤꯡꯕ ꯇꯥꯔꯒꯁꯨ ꯍꯥꯏꯗꯤ ꯐ꯭ꯔꯦꯟ ꯔꯤꯀ꯭ꯋꯦꯁ ꯇꯧꯕꯤꯔꯝꯃꯣ ꯑꯗꯣ ꯃꯌꯥꯝ ꯃꯃꯤꯡ ꯑꯃꯨꯛ ꯄꯥꯊꯣꯛꯑꯁꯦꯀꯣ ꯑꯍꯥꯟꯕꯁꯦ ꯇꯥꯡ ꯂꯥꯏꯁ꯭ꯔꯝ ꯃꯥꯅ ꯍꯥꯏꯕꯤꯔꯛꯄ ꯊꯔꯣꯏ ꯊꯣꯡ ꯆꯥꯕꯤꯔꯛꯑꯣꯅ ꯑꯩ ꯃꯃꯤꯡꯁꯤꯡꯗꯣ ꯑꯣꯏꯅ ꯂꯣꯏ ꯍꯥꯏꯖꯔꯒꯦꯀꯣ ꯑꯗꯩ ꯊꯥꯖꯆꯅꯨ ꯃꯥꯁꯨ ꯊꯔꯣꯏ ꯊꯣꯡ ꯆꯥꯕꯤꯔꯛꯑꯣ ꯍꯥꯏꯕꯅꯦ ꯒꯤꯇꯥ ꯗꯦꯕꯔꯣꯏ ꯃꯥ ꯊꯔꯣꯏ ꯊꯣꯡ ꯆꯥꯕꯤꯔꯛꯑꯣ ꯍꯥꯏꯕꯅꯦ ꯑꯗꯨꯒ ꯅꯤꯡꯊꯧꯖꯝ ꯎꯇꯔꯥꯅꯤꯅ ꯍꯥꯏꯕꯤꯔꯛꯄꯁꯦ ꯅꯍꯥꯟꯋꯥꯏꯗꯤ ꯂꯥꯏ ꯊꯔꯣꯏ ꯐꯪ ꯇꯥꯔꯒ ꯂꯥꯏ ꯊꯔꯣꯏ ꯊꯣꯡꯕ ꯑꯣꯏꯅ ꯆꯥꯕꯤꯔꯛꯑꯣ ꯑꯗꯨꯒ ꯅꯥꯀꯨꯞꯄꯤ ꯈꯥꯖꯤꯡ ꯉꯧꯕꯅ ꯍꯥꯏꯔꯛꯄꯅꯦꯕꯀꯣ ꯑꯗꯣ ꯅꯥꯀꯨꯞꯄꯤꯁꯨ ꯂꯩꯇ꯭ꯔꯦ ꯂꯥꯏ ꯊꯔꯣꯏꯁꯦ ꯅꯍꯥꯟꯃꯨꯛꯇꯤ ꯌꯥꯎꯔꯝꯕꯅꯦꯕꯀꯣ ꯑꯗꯣ ꯑꯩ ꯀꯃꯥꯏꯅ ꯊꯣꯡꯉ ꯆꯥꯕꯅꯣ ꯍꯥꯏꯕꯗꯣ ꯈꯪꯗ ꯂꯩꯔꯛꯇꯗꯅ ꯑꯗꯣ ꯍꯟꯗꯛꯇꯤ ꯑꯃꯨꯛ ꯌꯥꯎꯔꯝꯗꯦ ꯊꯔꯣꯏꯗ ꯑꯣꯏꯅ ꯍꯥꯞꯆꯤꯟꯖꯔꯝꯅꯦꯕꯀꯣ ꯑꯗꯣ ꯎꯇꯔꯥꯅꯤ ꯍꯥꯏꯁꯦ ꯑꯩꯈꯣꯏ ꯂꯩꯀꯥꯏꯒꯤ ꯍꯥꯏꯗꯤ ꯀꯩꯅꯣꯅꯦꯀꯣ ꯑꯗꯨꯒ ꯍꯩꯁꯅꯥꯝ ꯅꯥꯎꯕꯤ ꯃꯥꯁꯨ ꯍꯥꯏꯕꯤꯔꯛꯄꯅꯦ ꯊꯔꯣꯏ ꯊꯣꯡ ꯆꯥꯕꯤꯔꯛꯑꯣꯅ ꯑꯦꯂꯤꯅꯥ ꯂꯩꯃ ꯃꯥꯁꯨ ꯍꯥꯏꯕꯤꯔꯛꯄꯅꯦ ꯊꯔꯣꯏ ꯊꯣꯡ ꯆꯥꯕꯤꯔꯛꯑꯣꯅ ꯔꯣꯍꯤꯠ ꯀꯣꯟꯁꯝꯁꯤꯁꯨ ꯊꯔꯣꯏ ꯊꯣꯡ ꯆꯥꯕꯤꯔꯛꯑꯣ ꯍꯥꯏꯕꯅꯦꯀꯣ ꯙꯣꯅꯤ ꯇꯥꯂꯦꯝ ꯃꯥꯁꯨ ꯍꯥꯏꯕꯤꯔꯛꯄꯅꯦ ꯊꯔꯣꯏ ꯊꯣꯡ ꯆꯥꯕꯤꯔꯛꯑꯣꯅ ꯑꯗꯣ ꯃꯌꯥꯝ ꯆꯥꯕ ꯑꯃꯨꯛ ꯌꯦꯡꯃꯤꯟꯅꯔꯁꯦ ꯉꯁꯤꯁꯦ ꯍꯥꯏꯗꯤ ꯊꯔꯣꯏꯁꯦ ꯆꯥꯛ ꯌꯥꯝ ꯇꯧꯗ꯭ꯔꯦ ꯉꯁꯤ ꯊꯔꯣꯏ ꯀꯥꯡꯍꯧ ꯑꯃ ꯇꯧꯔꯦꯀꯣ ꯑꯗꯣ ꯏꯔꯣꯟꯕ ꯁꯣꯏꯕꯨꯝꯒ ꯌꯦꯟꯗꯦꯝꯅꯦ ꯃꯪꯒꯟꯒ ꯏꯔꯣꯜꯂꯦꯀꯣ ꯑꯩꯅ ꯑꯗꯨꯗꯨꯒ ꯁꯤꯅ ꯊꯔꯣꯏꯁꯦ ꯊꯔꯣꯏ ꯌꯥꯝ ꯀꯨꯞꯄꯦ ꯊꯔꯣꯏꯁꯦ ꯑꯩꯅ ꯐꯨꯠꯂ ꯂꯧꯊꯣꯛꯑꯦ ꯑꯗꯣ ꯍꯋꯥꯏ ꯑꯁꯥꯡꯕꯤꯅꯦ ꯑꯂꯨꯒ ꯉꯧꯔꯦ ꯁꯤꯗ ꯊꯔꯣꯏ ꯊꯣꯡꯕ ꯂꯩꯔꯦ ꯑꯩꯅ ꯊꯨꯝꯌꯥꯛꯄꯤ ꯊꯥꯛꯑꯦ ꯊꯨꯝꯌꯥꯛꯄꯤ ꯊꯥꯛꯑꯦꯀꯣ ꯑꯗꯒꯤ ꯁꯤꯅ ꯎꯁꯣꯏ ꯊꯥꯛꯑꯦ ꯑꯗ ꯊꯔꯣꯏꯅꯦ ꯃꯌꯥꯝ ꯌꯦꯡꯕꯤꯌꯣ ꯊꯔꯣꯏꯁꯦ ꯈꯔꯗꯤ ꯀꯨꯞꯄꯤꯀꯣ ꯊꯔꯣꯏꯁꯦ ꯌꯦꯡꯕꯤꯌꯨ ꯈꯔ ꯀꯨꯞꯄꯦ ꯑꯗꯣ ꯆꯥꯔꯁꯦ ꯃꯌꯥꯝ ꯑꯗꯨꯗꯤꯀꯣ ꯃꯇꯝ ꯃꯥꯡꯍꯟꯗꯕꯤꯗ ꯆꯥꯔꯁꯦ ꯑꯍꯥꯟꯕ ꯊꯔꯣꯏ ꯑꯣꯏꯅ ꯆꯨꯞꯄꯛꯀꯦ ꯍꯥꯎꯋꯦ ꯊꯔꯣꯏꯁꯦ ꯀꯨꯞꯄꯦꯀꯣ ꯈꯔ ꯀꯨꯞꯄꯁꯦ ꯍꯥꯎꯋꯦ ꯑꯗꯨ ꯀꯜꯂꯦ ꯉꯥ ꯑꯩꯅ ꯀꯛꯄ ꯀꯥꯟꯗ ꯌꯥꯝꯅ ꯃꯣꯔꯣꯛꯁꯦ ꯈꯔ ꯁꯥꯔꯦ ꯍꯥꯎꯋꯦ ꯑꯩ ꯏꯁꯥꯒꯤ ꯊꯔꯣꯏ ꯈꯔ ꯄꯥꯝꯖꯩꯀꯣ ꯑꯉꯥꯡ ꯑꯣꯏꯔꯤꯉꯩꯒꯤ ꯊꯔꯣꯏ ꯆꯨꯞꯄ ꯍꯩꯇ꯭ꯔꯤꯉꯩꯗ ꯑꯩꯈꯣꯏ ꯆꯦꯗ ꯑꯗꯨꯝ ꯆꯨꯞꯍꯜꯂꯦꯕ ꯑꯩꯅ ꯑꯩꯈꯣꯏ ꯏꯆꯦ ꯌꯥꯏꯃꯗ ꯃꯥꯁꯨ ꯆꯥꯗꯦꯕ ꯌꯥꯝ ꯊꯔꯣꯏ ꯊꯣꯡꯕꯁꯦ ꯁꯥꯎꯔꯛꯏꯕꯅꯤ ꯃꯥ ꯑꯗꯨꯝ ꯆꯨꯞꯍꯜꯂꯦꯅ ꯌꯥꯝ ꯍꯥꯎꯋꯦ ꯊꯔꯣꯏ ꯊꯣꯡꯕꯁꯦ ꯈꯤꯇꯪ ꯃꯣꯔꯣꯛ ꯁꯥꯕꯅ ꯐꯩꯀꯣ ꯍꯥꯎꯋꯦ ꯎꯁꯣꯏ ꯊꯥꯛꯄꯅꯦ ꯃꯌꯥꯝ ꯋꯥ ꯉꯥꯡꯕꯁꯦ ꯍꯥꯏꯗꯤ ꯆꯥꯛ ꯆꯥꯕꯗꯅꯦ ꯃꯇꯝ ꯇꯥꯅꯤꯡꯉꯣꯏꯗ꯭ꯔꯅ ꯍꯥꯏꯗꯕꯅꯦꯕ ꯑꯃꯨꯛꯁꯨ ꯊꯔꯣꯏꯁꯦ ꯌꯥꯝ ꯍꯥꯎꯋꯦ ꯑꯗꯣ ꯃꯃꯥꯡꯗꯤ ꯌꯥꯝ ꯇꯣꯏꯅꯗꯤ ꯂꯩꯔꯝꯗꯦꯕ ꯅꯣꯡ ꯐꯥꯗꯣꯛ ꯂꯩꯔꯝꯃꯦꯕꯀꯣ ꯁꯤꯜꯆꯔꯁꯦ ꯃꯌꯥꯝꯁꯨ ꯍꯥꯏꯗꯤ ꯊꯔꯣꯏꯅꯦꯕ ꯀꯨꯞꯄꯅꯦ ꯎꯗ꯭ꯔꯦꯕ ꯍꯋꯥꯏ ꯑꯁꯥꯡꯕꯤꯅꯦ ꯑꯩꯅ ꯑꯂꯨ ꯉꯧꯕ ꯊꯔꯣꯏꯁꯦ ꯀꯞꯄꯗꯗꯤ ꯈꯤꯇꯪ ꯋꯥꯏꯀꯣ
ꯊꯕꯛ ꯍꯥꯟꯅ ꯊꯣꯛꯑꯒꯦꯅ ꯇꯧꯔꯦ